ꯈꯨꯔꯨꯝꯖꯔꯤ꯫ ꯏꯃꯦꯖ ꯄꯥꯎꯗ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯉꯁꯤ ꯕꯤꯙꯥꯟ ꯁꯚꯥꯅ ꯗꯤꯃꯥꯟ ꯅꯝꯕꯔ 1, 2, 12 ꯑꯃꯗꯤ 27ꯀꯤ ꯁꯦꯟꯐꯝ ꯄꯥꯁ ꯇꯧꯈ꯭ꯔꯦ꯫ 54ꯔꯛ ꯁꯨꯕ ꯆꯣꯊꯦ Youth Cultural Festival cum Sports Meet 2018 ꯉꯁꯤ ꯍꯧꯗꯣꯛꯈ꯭ꯔꯦ ꯑꯃꯁꯨꯡ ꯄꯥꯔꯂꯤꯌꯥꯃꯦꯟꯠꯇ ꯄ꯭ꯔꯁꯤꯗꯦꯟꯠꯀꯤ ꯋꯥꯔꯣꯜ ꯈꯟꯅꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯍꯣꯝꯒꯤ ꯊꯕꯛꯁꯨ ꯄꯨꯔꯤꯕ ꯃꯨꯈ꯭ꯌ ꯃꯟꯇ꯭ꯔꯤ ꯑꯦꯟ ꯕꯤꯔꯦꯟ ꯍꯥꯏꯈ꯭ꯔꯦ, ꯍꯟꯗꯛ ꯌꯥꯝꯅ ꯆꯃꯝꯅꯕ ꯃꯑꯣꯡꯗ ꯏꯝꯐꯥꯜ ꯁꯍꯔꯒꯤ ꯃꯅꯨꯡ M sector ꯃꯅꯥꯛ, ꯄꯣꯂꯣ ꯒ꯭ꯔꯥꯎꯟ ꯑꯃꯗꯤ ꯃꯤꯅꯨꯊꯣꯡ ꯃꯅꯥꯛꯇ ꯑꯁꯥꯝ ꯔꯥꯏꯐꯜꯁꯀꯤ ꯇ꯭ꯔꯥꯟꯖꯤꯠ ꯀꯦꯝꯞꯇ ꯃꯁꯛ ꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯗꯨꯅ ꯑꯁꯣꯛ ꯑꯄꯟ ꯅꯪꯍꯟꯈꯤꯕ ꯊꯧꯗꯣꯛ SITꯅ ꯊꯤꯖꯤꯟꯕꯒꯤ ꯃꯊꯛꯇ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯗ ꯊꯤꯖꯤꯟꯅꯕ ꯊꯕꯛ ꯂꯧꯈꯠꯂꯦ꯫ ꯀꯦꯟꯗ꯭ꯔ ꯁꯔꯀꯥꯔꯗꯒꯤ ꯑꯌꯥꯕ ꯄꯤꯔꯛꯂꯦ꯫ ꯋꯥꯐꯝ ꯑꯁꯤ ꯉꯁꯤ ꯃꯅꯤꯄꯨꯔ ꯕꯤꯙꯥꯟ ꯁꯚꯥ ꯆꯠꯊꯔꯤꯉꯩ ꯃꯅꯨꯡ ꯑꯣꯏꯕꯅ ꯃꯤꯌꯥꯝꯒꯤ ꯌꯦꯡꯂꯒ ꯃꯍꯥꯛꯀꯤ ꯁ꯭ꯇꯦꯠꯃꯦꯟꯠ ꯑꯃ ꯁꯚꯥꯗ ꯊꯝꯕꯗ ꯃꯨꯈ꯭ꯌ ꯃꯟꯇ꯭ꯔꯤꯅ ꯐꯣꯡꯗꯣꯛꯈꯤꯕꯅꯤ꯫ ꯃꯨꯈ꯭ꯌ ꯃꯟꯇ꯭ꯔꯤꯅ ꯃꯈꯥ ꯇꯥꯔꯗꯨꯅ M sector ꯃꯅꯥꯛꯀꯤ ꯕꯣꯝ ꯄꯣꯈꯥꯏꯈꯤꯕꯒꯤ CCTV ꯐꯨꯇꯦꯖꯗꯤ ꯕꯣꯝ ꯄꯣꯈꯥꯏꯈꯤꯕꯒꯤ ꯃꯃꯤ ꯐꯪꯗꯦ꯫ ꯃꯤꯅꯨꯊꯣꯡꯒꯤ ꯑꯁꯥꯝ ꯔꯥꯏꯐꯜꯁ ꯇ꯭ꯔꯥꯟꯖꯤꯠ ꯀꯦꯝꯞꯀꯤ ꯐꯨꯠ 10 ꯋꯥꯡꯕ ꯃꯄꯥꯟꯒꯤ ꯋꯥꯜꯗꯒꯤ ꯐꯨꯠ 130 ꯂꯥꯞꯄ ꯃꯐꯝꯗ ꯕꯣꯝ ꯑꯗꯨ ꯄꯣꯈꯥꯏꯈꯤ꯫ ꯕꯣꯝ ꯄꯣꯈꯥꯏꯈꯤꯕꯗ ꯑꯁꯣꯛ ꯑꯄꯟ ꯌꯥꯎꯈꯤꯕ ꯅꯨꯡꯉꯥꯏꯇꯦ, ꯀꯟꯗꯦꯝ ꯇꯧꯏ꯫ ꯉꯔꯥꯡ ꯅꯨꯃꯤꯗꯥꯡ ꯄꯨꯡ 5 ꯃꯤꯅꯤꯠ 6 ꯂꯣꯝ ꯇꯥꯕ ꯑꯗꯨꯗ DG Assam ꯔꯥꯏꯐꯜꯁꯁꯨ ꯐꯝꯃꯤꯟꯅꯗꯨꯅ ꯂꯩꯕ ꯃꯇꯝꯅꯤ ꯍꯥꯏꯅ ꯃꯨꯈ꯭ꯌ ꯃꯟꯇ꯭ꯔꯤꯅ ꯁꯚꯥꯗ ꯐꯣꯡꯗꯣꯛꯈꯤ꯫ ꯃꯨꯈ꯭ꯌ ꯃꯟꯇ꯭ꯔꯤ ꯑꯦꯟ ꯕꯤꯔꯦꯟꯅ ꯍꯥꯏꯈꯤ, ꯏꯪ 2012ꯗꯒꯤ ꯂꯦꯞꯈ꯭ꯔꯕ ꯏꯝꯐꯥꯜ ꯁꯤꯜꯆꯔ ꯐ꯭ꯂꯥꯏꯠ ꯂꯩꯍꯟꯅꯕ ꯁꯤꯚꯤꯜ ꯑꯦꯚꯤꯌꯦꯁꯟ ꯃꯤꯅꯤꯁꯇꯔꯒ ꯄꯥꯎ ꯐꯥꯎꯅꯔꯦ꯫ ꯀꯔꯝꯕ ꯃꯇꯝꯗꯒꯤ ꯍꯧꯒꯗꯒꯦ ꯍꯥꯏꯕ ꯈꯟꯅꯔꯤ꯫ ꯋꯥꯐꯝ ꯑꯁꯤ ꯉꯁꯤ ꯀꯣꯡꯒ꯭ꯔꯦꯁꯀꯤ MLA ꯆꯥꯜꯇꯨꯂꯦꯟ ꯑꯃꯣꯅ ꯍꯪꯂꯛꯄ ꯋꯥꯍꯪꯒꯤ ꯄꯥꯎꯈꯨꯝꯗ ꯃꯨꯈ꯭ꯌ ꯃꯟꯇ꯭ꯔꯤꯅ ꯁꯚꯥꯗ ꯐꯣꯡꯗꯣꯛꯈꯤꯕꯅꯤ꯫ ꯃꯨꯈ꯭ꯌ ꯃꯟꯇ꯭ꯔꯤꯅ ꯃꯈꯥ ꯇꯥꯔꯗꯨꯅ ꯗꯤꯜꯂꯤ ꯐ꯭ꯂꯥꯏꯠ ꯆꯌꯣꯜ ꯑꯃꯒꯤ ꯃꯅꯨꯡꯗ ꯑꯅꯤꯔꯛ ꯂꯩꯔꯦ ꯍꯥꯏꯈꯤ꯫ ꯇꯨꯔꯤꯖꯝꯒꯤ ꯆꯥꯔꯖꯁꯨ ꯄꯨꯔꯤꯕ ꯑꯦꯟ ꯕꯤꯔꯦꯟꯅ ꯍꯥꯏꯈ꯭ꯔꯦ꯫ ꯏꯪ 2011ꯒꯤ ꯖꯅꯋꯥꯔꯤ 31ꯗ ꯋꯥꯛ ꯑꯣꯔꯗꯔ ꯊꯣꯛꯇꯨꯅ ꯃꯅꯤꯄꯨꯔ ꯗꯦꯕꯂꯞꯃꯦꯟ ꯁꯣꯁꯥꯏꯇꯤ, MDSꯅ ꯋꯥꯛ ꯑꯦꯖꯦꯟꯁꯤ ꯑꯣꯏꯗꯨꯅ ꯇꯤꯄꯥꯏꯃꯨꯈ ꯁꯕ ꯗꯤꯕꯤꯖꯟꯒꯤ ꯃꯅꯨꯡꯗ ꯁꯤꯄꯨ ꯏꯀꯣꯜ ꯈꯨꯜꯗ ꯏꯟꯇꯤꯒ꯭ꯔꯦꯇꯦꯗ ꯇꯨꯔꯤꯁ ꯗꯦꯁꯇꯤꯅꯦꯁꯟ ꯁꯥꯅꯕꯒꯤ ꯊꯕꯛ MDSꯀꯤ ꯈꯨꯠꯊꯥꯡꯗ ꯀꯣꯟꯇ꯭ꯔꯦꯛꯇꯔ ꯑꯍꯨꯝꯅ ꯁꯨꯔꯝꯕ ꯊꯕꯛ ꯆꯥꯗ 65 ꯂꯣꯏꯔꯦ꯫ ꯋꯥꯛ ꯑꯦꯖꯦꯟꯁꯤ ꯑꯁꯤꯒꯤ ꯃꯊꯛꯇ ꯚꯤꯖꯤꯂꯦꯟꯁꯅ ꯊꯤꯖꯤꯟꯕꯒꯤ ꯊꯕꯛ ꯆꯠꯊꯔꯤꯕꯅ ꯑꯦꯖꯦꯟꯁꯤ ꯑꯁꯤꯒꯤ ꯃꯍꯨꯠꯇ ꯑꯇꯣꯞꯄ ꯑꯦꯖꯦꯟꯁꯤ ꯑꯃꯗ ꯄꯤꯅꯕ ꯑꯀꯨꯞꯄ ꯔꯤꯄꯣꯔꯠ ꯂꯧꯔꯤ꯫ ꯋꯥꯐꯝ ꯑꯁꯤ ꯉꯁꯤ ꯃꯅꯤꯄꯨꯔ ꯕꯤꯙꯥꯟ ꯁꯚꯥꯗ MLA doctor ꯆꯥꯜꯇꯣꯂꯤꯟ ꯑꯃꯣꯅ ꯍꯪꯂꯛꯄ ꯋꯥꯍꯪꯒꯤ ꯄꯥꯎꯈꯨꯝꯗ ꯃꯨꯈ꯭ꯌ ꯃꯟꯇ꯭ꯔꯤꯅ ꯐꯣꯡꯗꯣꯛꯈꯤꯕꯅꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯈ꯭ꯔꯦ, ꯃꯃꯥꯡ ꯁꯔꯀꯥꯔꯒꯤ ꯃꯇꯝꯗ ꯂꯨꯄꯥ ꯀꯣꯇꯤ 5000ꯒꯤ ꯌꯨꯇꯤꯂꯥꯏꯖꯦꯁꯟ ꯁꯔꯇꯤꯐꯤꯀꯦꯠ ꯄꯤꯔꯝꯗꯕꯒꯤ ꯑꯋꯥꯕ ꯁꯔꯀꯥꯔ ꯑꯁꯤꯅ ꯀꯟꯅ ꯍꯣꯠꯅꯗꯨꯅ ꯈꯔ ꯐꯔꯦ꯫ ꯂꯩꯔꯤꯕ ꯁꯔꯀꯥꯔ ꯑꯁꯤꯒꯤ ꯄꯥꯟꯗꯝꯗꯤ ꯄ꯭ꯔꯖꯥ ꯃꯤꯌꯥꯝ ꯌꯥꯏꯐꯅꯕ ꯇꯧꯕꯅꯤ꯫ ꯃꯟꯇ꯭ꯔꯤ ꯄꯨꯈ꯭ꯔꯤꯗ ꯁꯥꯒꯠꯂꯤꯕ ꯁꯤꯚꯤꯜ ꯁꯦꯀ꯭ꯔꯦꯇꯔꯤꯌꯦꯠ ꯂꯣꯏꯁꯤꯟꯕꯗ ꯂꯨꯄꯥ ꯀꯣꯇꯤ 120 ꯆꯪꯒꯅꯤ꯫ ꯂꯣꯏꯁꯤꯟꯅꯕ ꯁꯦꯜ ꯊꯥꯗꯕ ꯂꯦꯞꯇ꯭ꯔꯤ꯫ ꯕꯤꯜꯗꯤꯡ ꯑꯁꯤ ꯆꯠꯂꯤꯕ ꯃꯥꯔꯆ ꯇꯥꯡ 16ꯇ ꯏꯝꯐꯥꯜꯗ ꯄꯥꯡꯊꯣꯛꯀꯗꯧꯔꯤꯕ ꯁꯥꯏꯟꯁ ꯀꯣꯡꯒ꯭ꯔꯦꯁꯇ ꯁꯔꯨꯛ ꯌꯥꯒꯗꯧꯔꯤꯕ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁꯪꯒꯥꯕ ꯅꯪꯅꯕ ꯊꯕꯛ ꯀꯟꯅ ꯄꯥꯏꯈꯠꯂꯤ꯫ ꯋꯥꯐꯝ ꯑꯁꯤ ꯉꯁꯤ ꯗꯤꯃꯥꯟꯒꯤ ꯈꯟꯅ ꯅꯩꯅꯕꯒꯤ ꯑꯣꯕꯖꯥꯔꯕꯦꯁꯟꯗ MLA ꯀꯦ ꯃꯦꯘꯆꯟꯗ꯭ꯔ ꯑꯃꯁꯨꯡ MD ꯅꯥꯁꯤꯔꯅ ꯂꯦꯖꯤꯁꯂꯦꯆꯔ ꯑꯃꯁꯨꯡ ꯏꯂꯦꯛꯁꯟ ꯑꯃꯁꯨꯡ ꯁꯦꯀ꯭ꯔꯦꯇꯔꯤꯌꯦꯠ ꯗꯤꯃꯥꯟ ꯄꯥꯁ ꯇꯧꯅꯕꯒꯤ ꯈꯟꯅ ꯅꯩꯅꯔꯛꯄꯒꯤ ꯄꯥꯎꯈꯨꯝꯗ ꯁꯚꯥꯗ ꯐꯣꯡꯗꯣꯛꯈꯤꯕꯅꯤ꯫ ꯃꯨꯈ꯭ꯌ ꯃꯟꯇ꯭ꯔꯤꯅ ꯃꯈꯥ ꯇꯥꯔꯗꯨꯅ ꯁꯦꯜ ꯊꯨꯝ ꯀꯥꯏꯊꯣꯛ ꯀꯥꯏꯁꯤꯟ ꯇꯧꯕ, ꯄ꯭ꯂꯥꯅꯤꯡ ꯗꯤꯄꯥꯔꯠꯃꯦꯟꯠꯅ ꯅꯤꯇꯤ ꯑꯥꯌꯣꯒ ꯑꯣꯟꯈꯤꯕꯗꯒꯤ ꯁꯤꯁꯇꯦꯝꯁꯤꯡ ꯑꯣꯟꯈ꯭ꯔꯦ꯫ MLAꯁꯤꯡꯅ ꯅ꯭ꯌꯨ ꯗꯦꯜꯂꯤꯒꯤ ꯃꯅꯤꯄꯨꯔ ꯚꯕꯟꯗ ꯂꯩꯕ ꯆꯠꯊꯣꯛ ꯆꯠꯁꯤꯟ ꯇꯧꯅꯕ ꯒꯥꯔꯤ ꯃꯉꯥ ꯂꯩꯔꯦ, ꯑꯋꯥꯠꯄ ꯁ꯭ꯇꯥꯐ ꯗ꯭ꯔꯥꯏꯚꯔ ꯍꯥꯞꯂꯦ꯫ ꯃꯈꯣꯏꯗ ꯌꯥꯝꯅ ꯄꯤꯛꯄ ꯆꯥꯔꯖꯗ ꯃꯇꯝ ꯑꯃꯗ ꯍꯦꯛꯇ ꯒꯥꯔꯤ ꯁꯤꯖꯤꯟꯅꯕ ꯌꯥꯒꯅꯤ꯫ ꯀꯣꯜꯀꯇꯥ, ꯒꯨꯋꯥꯍꯥꯇꯤ, ꯃꯅꯤꯄꯨꯔ ꯚꯕꯟ ꯆꯠꯂꯤꯕ ꯆꯍꯤ ꯑꯁꯤꯒꯤ ꯃꯥꯔꯆꯇꯒꯤ ꯊꯕꯛ ꯍꯧꯔꯒꯅꯤ꯫ ꯀꯣꯜꯀꯇꯥꯒꯤ ꯑꯋꯥꯠꯄ ꯁ꯭ꯇꯥꯐ ꯍꯥꯞꯈ꯭ꯔꯦ꯫ ꯚꯕꯟꯁꯤꯡ ꯑꯁꯤꯗ ꯃꯅꯤꯄꯨꯔꯒꯤ ꯑꯣꯏꯕ ꯃꯊꯦꯜ ꯂꯨꯀꯣꯏ ꯐꯪꯍꯟꯅꯕꯒꯤ ꯊꯧꯔꯥꯡ ꯂꯩꯔꯦ ꯍꯥꯏꯅꯁꯨ ꯃꯨꯈ꯭ꯌ ꯃꯟꯇ꯭ꯔꯤꯅ ꯐꯣꯡꯗꯣꯛꯈꯤ꯫ ꯉꯁꯤ ꯆꯠꯊꯈꯤꯕ ꯃꯅꯤꯄꯨꯔ ꯕꯤꯙꯥꯟ ꯁꯚꯥꯒꯤ ꯑꯌꯨꯛꯀꯤ ꯃꯤꯐꯝꯗ ꯁ꯭ꯄꯤꯀꯔ ꯋꯥꯏ ꯈꯦꯝꯆꯥꯟꯅ ꯗꯤꯃꯥꯟ ꯅꯝꯕꯔ 1, ꯁ꯭ꯇꯦꯠ ꯂꯦꯖꯤꯁꯂꯦꯆꯔꯒꯤ ꯁꯦꯟꯐꯝ ꯂꯨꯄꯥ ꯀꯣꯇꯤ 41 ꯂꯤꯁꯤꯡ 4,499, ꯗꯤꯃꯥꯟ ꯅꯝꯕꯔ 2, ꯀꯥꯎꯟꯁꯤꯜ ꯑꯣꯐ ꯃꯤꯅꯤꯁꯇꯔꯒꯤ ꯂꯨꯄꯥ ꯀꯣꯇꯤ 6,44,14,000, ꯁꯦꯀ꯭ꯔꯦꯇꯔꯤꯌꯦꯠꯀꯤ ꯂꯨꯄꯥ ꯀꯣꯇꯤ 101,56,78,000, ꯗꯤꯃꯥꯟ ꯅꯝꯕꯔ 12, ꯃꯍꯨꯠꯀꯤ ꯂꯨꯄꯥ ꯀꯣꯇꯤ 539,39,70,000 ꯄꯥꯁ ꯇꯧꯅꯕ ꯄꯥꯏꯈꯠꯂꯛꯄꯗ ꯑꯣꯄꯣꯖꯤꯁꯟ ꯀꯪꯒ꯭ꯔꯦꯁꯀꯤ MLAꯁꯤꯡ ꯁꯚꯥꯗꯒꯤ ꯃꯄꯥꯟ ꯊꯣꯛꯈꯤ꯫ ꯗꯤꯃꯥꯟ ꯅꯝꯕꯔ 27, ꯏꯂꯦꯛꯁꯟꯒꯤ ꯑꯄꯨꯟꯕ ꯁꯦꯟꯐꯝ ꯂꯨꯄꯥ ꯀꯣꯇꯤ 50,95,65,000 ꯁꯚꯥꯅ ꯌꯦꯠꯅꯕ ꯂꯩꯇꯅ ꯄꯥꯁ ꯇꯧꯈꯤ꯫ ꯆꯣꯊꯦ ꯑꯊꯧꯔꯨꯜ ꯉꯩ ꯑꯕꯣꯝ ꯀꯥꯅꯥ ꯆꯣꯊꯦ ꯁ꯭ꯇꯨꯗꯦꯟꯠꯁ ꯌꯨꯅꯤꯌꯟ ꯃꯅꯤꯄꯨꯔꯅ ꯁꯤꯟꯗꯨꯅ 54ꯔꯛꯁꯨꯕ ꯆꯣꯊꯦ Youth Cultural Festival cum Sports Meet 2018 ꯉꯁꯤꯗꯒꯤ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯆꯨꯝꯕꯥꯡ ꯚꯤꯂꯦꯖꯗ ꯍꯧꯗꯣꯛꯈ꯭ꯔꯦ꯫ ꯊꯧꯔꯝ ꯑꯗꯨꯗ ADC ꯆꯥꯟꯗꯦꯜꯒꯤ ꯃꯦꯝꯕꯔ TH ꯍꯣꯞꯁꯟ ꯆꯣꯊꯦꯅ ꯆꯤꯐ ꯒꯦꯁ꯭ꯠ, ꯆꯣꯊꯦ ꯂꯤꯝ ꯑꯕꯣꯝ ꯆꯣꯊꯦ ꯇ꯭ꯔꯥꯏꯕ ꯌꯨꯅꯤꯌꯟ ꯃꯅꯤꯄꯨꯔꯒꯤ ꯄ꯭ꯔꯁꯤꯗꯦꯟꯠ TH ꯃꯤꯡꯊꯤꯡ ꯆꯣꯊꯦꯅ ꯄ꯭ꯔꯁꯤꯗꯦꯟꯠ, ADC ꯆꯥꯟꯗꯦꯜꯒꯤ ꯑꯦꯛꯁ ꯃꯦꯝꯕꯔ MK ꯅꯣꯚꯥ, ꯆꯣꯊꯦ ꯂꯤꯝ ꯑꯕꯣꯝ ꯃꯅꯤꯄꯨꯔꯒꯤ ꯑꯦꯛꯁ ꯄ꯭ꯔꯁꯤꯗꯦꯟꯠ ꯔꯥꯕꯥꯟ ꯌꯨꯂꯨꯡꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯑꯗꯨꯒ ꯆꯣꯊꯦ ꯑꯊꯧꯔꯨꯜ ꯉꯩ ꯑꯕꯣꯝꯒꯤ ꯄ꯭ꯔꯁꯤꯗꯦꯟꯠ ꯑꯟꯁꯥꯏ ꯊꯥꯎ, ꯚꯤꯂꯦꯖ ꯆꯤꯐꯁꯤꯡ, ꯄꯥꯁꯇꯔꯁꯤꯡ, ꯁꯣꯁꯤꯌꯦꯜ ꯋꯥꯔꯀꯔꯁꯤꯡ, ꯑꯇꯩ ꯃꯤꯑꯣꯏ ꯀꯌꯥꯁꯨ ꯗꯥꯏꯁꯇ ꯐꯝꯈꯤ꯫ ꯆꯥꯟꯗꯦꯜ, ꯇꯦꯡꯅꯧꯄꯜ ꯑꯃꯁꯨꯡ ꯕꯤꯁꯅꯨꯄꯨꯔ ꯗꯤꯁꯇ꯭ꯔꯤꯛꯇ ꯂꯩꯕ ꯆꯣꯊꯦ ꯈꯨꯜ 18ꯗꯒꯤ ꯂꯥꯛꯄ ꯗꯦꯂꯤꯒꯦꯠꯁꯤꯡꯅ ꯁꯔꯨꯛ ꯌꯥꯗꯨꯅ ꯉꯁꯤ ꯊꯥ ꯑꯁꯤꯒꯤ ꯇꯥꯡ 9 ꯐꯥꯎꯕ ꯆꯠꯊꯒꯗꯧꯔꯤꯕ ꯆꯣꯊꯦ Youth Cultural Festival cum Sports Meet ꯑꯁꯤꯗ ꯗꯤꯕꯦꯠ, ꯀ꯭ꯋꯤꯖ, ꯆꯣꯊꯦ folk song, modern song competition, traditional attire, football, ꯚꯣꯂꯤꯕꯣꯜꯅꯆꯤꯡꯕ ꯀꯌꯥꯗ ꯑꯊꯣꯏ ꯑꯍꯦꯟ ꯇꯥꯟꯅꯒꯅꯤ꯫ ꯉꯁꯤꯒꯤ ꯊꯧꯔꯝꯒꯤ ꯃꯅꯨꯡ ꯆꯟꯅ ꯅꯦꯁꯅꯦꯜꯒꯤ ꯊꯥꯛꯇ ꯒꯣꯜꯗꯟ ꯕꯣꯜ, ꯒꯣꯜꯗꯟ ꯕꯨꯠ ꯌꯥꯎꯅ ꯃꯅꯥ ꯀꯌꯥ ꯐꯪꯂꯕ ꯆꯨꯝꯕꯥꯡ ꯚꯤꯂꯦꯖꯗꯒꯤ ꯅꯍꯥ ꯑꯣꯏꯔꯤꯕ ꯐꯨꯠꯕꯣꯜ ꯁꯥꯟꯅꯔꯣꯏ ꯃꯀꯥꯟ ꯋꯤꯡꯀꯜ ꯆꯣꯊꯦꯕꯨ ꯍꯔꯥꯎ ꯇꯌꯥꯝꯅ ꯑꯣꯛꯈꯤ꯫ ꯈꯥ ꯃꯅꯤꯄꯨꯔ ꯀꯣꯂꯦꯖ ꯀꯛꯆꯤꯡꯒꯤ ꯑꯦꯀꯥꯗꯃꯤꯛ ꯁꯦꯁꯟ 2018ꯒꯤ ꯑꯦꯅꯨꯋꯦꯜ ꯁ꯭ꯄꯣꯔꯠꯁ ꯃꯤꯠ ꯉꯁꯤꯗꯒꯤ ꯀꯣꯂꯦꯖ ꯑꯁꯤꯒꯤ ꯄ꯭ꯔꯤꯟꯁꯤꯄꯥꯜ P ꯔꯘꯨꯅ ꯆꯤꯐ ꯒꯦꯁ꯭ꯠ ꯑꯣꯏꯗꯨꯅ ꯇꯣꯔꯆ ꯆꯨꯈꯠꯇꯨꯅ ꯍꯧꯗꯣꯛꯈ꯭ꯔꯦ꯫ ꯍꯌꯦꯡ ꯇꯥꯡ 9 ꯐꯥꯎꯕ ꯅꯨꯃꯤꯠ ꯍꯨꯝꯅꯤ ꯆꯨꯞꯅ ꯆꯠꯊꯒꯗꯧꯔꯤꯕ ꯑꯦꯅꯨꯋꯦꯜ ꯁ꯭ꯄꯣꯔꯠꯁ ꯃꯤꯠ ꯍꯧꯗꯣꯛꯄꯒꯤ ꯊꯧꯔꯝ ꯑꯗꯨꯗ ꯀꯣꯂꯦꯖ ꯑꯁꯤꯒꯤ ꯀꯃꯔꯁ ꯗꯤꯄꯥꯔꯠꯃꯦꯟꯠꯀꯤ ꯍꯦꯗꯀꯤ ꯊꯧꯁꯨ ꯄꯨꯔꯤꯕ ꯁ꯭ꯇꯨꯗꯦꯟꯠꯁ ꯌꯨꯅꯤꯌꯟ 2017-18ꯒꯤ ꯁ꯭ꯇꯨꯗꯦꯟꯠꯁ ꯌꯨꯅꯤꯌꯟꯒꯤ Vice President Associate Professor Y ꯔꯥꯖꯨꯅ ꯐꯪꯁꯟꯒꯤ ꯄ꯭ꯔꯁꯤꯗꯦꯟꯠ ꯑꯣꯏꯅ ꯗꯥꯏꯁꯇ ꯐꯝꯈꯤ꯫ ꯉꯔꯥꯡ ꯐꯦꯕ꯭ꯔꯨꯋꯥꯔꯤꯒꯤ ꯇꯥꯡ 6ꯀꯤ ꯅꯨꯃꯤꯗꯥꯡꯋꯥꯏꯔꯝ ꯄꯨꯡ 5 ꯃꯤꯅꯤꯠ 58ꯗ ꯃꯤꯅꯨꯊꯣꯡ ꯃꯅꯥꯛꯇ ꯂꯩꯕ ꯑꯁꯥꯝ ꯔꯥꯏꯐꯜꯁꯀꯤ ꯇ꯭ꯔꯥꯟꯖꯤꯠ ꯀꯦꯝꯞꯇ ꯕꯣꯝ ꯄꯣꯈꯥꯏꯍꯟꯗꯨꯅ IOFꯀꯤ ꯂꯥꯟꯃꯤ ꯃꯥꯄꯟ ꯁꯣꯛꯍꯟꯈꯤꯕ ꯑꯗꯨ ꯃꯅꯤꯄꯨꯔ ꯄꯤꯄꯜꯁ ꯑꯥꯔꯃꯤꯒꯤ ꯑꯈꯟꯅꯕ ꯇꯤꯝ ꯑꯃꯅ ꯄꯥꯡꯊꯣꯛꯈꯤꯕꯅꯤ꯫ ꯇ꯭ꯔꯥꯟꯖꯤꯠ ꯀꯦꯝꯞ ꯑꯁꯤꯗ ꯆꯠꯊꯈꯤꯕ ꯂꯥꯟꯗꯥ ꯑꯁꯤꯒꯤ ꯃꯃꯥꯡꯒꯤ ꯅꯨꯃꯤꯠ ꯐꯦꯕ꯭ꯔꯨꯋꯥꯔꯤ 5ꯒꯤ ꯅꯨꯡꯊꯤꯜ ꯄꯨꯡ 3:30ꯔꯣꯝ ꯇꯥꯕꯗ ꯄꯣꯂꯣ ꯒ꯭ꯔꯥꯎꯟ ꯃꯅꯨꯡꯗ ꯒ꯭ꯔꯦꯅꯦꯗ ꯄꯣꯈꯥꯏꯍꯟꯗꯨꯅ IOF 6 ARꯒꯤ ꯄꯔꯁꯣꯅꯦꯜ ꯑꯅꯤ ꯁꯣꯛꯍꯟꯈꯤꯕ ꯑꯗꯨꯁꯨ MPAꯒꯤ ꯑꯈꯟꯅꯕ ꯇꯤꯝ ꯑꯃꯅ ꯇꯧꯈꯤꯕ ꯊꯕꯛꯅꯤ ꯑꯃꯗꯤ ꯍꯧꯈꯤꯕ ꯊꯥ ꯖꯅꯨꯋꯥꯔꯤ ꯇꯥꯡ 15ꯗ ꯏꯝꯐꯥꯜꯗ ꯂꯩꯕ ꯑꯥꯔꯃꯤ ꯑꯣꯐꯤꯁ M sector ꯃꯅꯨꯡꯗ ꯕꯣꯝ ꯄꯣꯈꯥꯏꯍꯟꯈꯤꯕ, ꯃꯃꯥꯡ ꯆꯍꯤꯒꯤ ꯗꯤꯁꯦꯝꯕꯔ 6ꯇ ꯀꯣꯟꯊꯧꯖꯝ ꯂꯝꯈꯥꯏꯗ 6 ARꯒꯤ ꯄꯦꯇ꯭ꯔꯣꯂꯤꯡ ꯀꯥꯡꯕꯨꯗ ꯇꯥꯔꯒꯦꯠ ꯇꯧꯗꯨꯅ ꯄꯣꯈꯥꯏꯍꯟꯈꯤꯕꯗꯨꯁꯨ MPAꯒꯤ ꯇꯤꯝꯁꯤꯡꯅꯅꯤ ꯍꯥꯏꯔꯤ꯫ IOFꯀꯤ ꯃꯊꯛꯇ ꯑꯁꯤꯒꯨꯝꯕ ꯂꯥꯟ ꯀꯌꯥ ꯃꯈꯥ ꯇꯥꯅ ꯆꯠꯊꯈꯤꯒꯅꯤ ꯍꯥꯏꯅꯁꯨ UNLFꯀꯤ ꯗꯤꯄꯥꯔꯠꯃꯦꯟꯠ ꯑꯣꯐ ꯄꯕ꯭ꯂꯤꯁꯤꯇꯤꯒꯤ ꯗꯥꯏꯔꯦꯛꯇꯔꯒꯤ ꯆꯦꯔꯣꯜ ꯑꯃꯅ ꯐꯣꯡꯗꯣꯔꯛꯂꯤ꯫ ꯆꯥꯟꯗꯦꯜ ꯗꯤꯁꯇ꯭ꯔꯤꯛꯀꯤ ꯆꯥꯛꯄꯤꯀꯥꯔꯣꯡ ꯁꯕ ꯗꯤꯕꯤꯖꯟꯒꯤ ꯃꯅꯨꯡ ꯆꯟꯅ ꯂꯩꯕ ꯈꯨꯕꯨꯡ ꯈꯨꯅꯧ ꯈꯨꯜꯅ ꯈꯨꯟꯗꯥ ꯂꯩꯇꯥꯅ ꯂꯩꯔꯛꯄ ꯆꯍꯤ 150 ꯁꯨꯔꯛꯄꯒꯤ ꯀꯨꯝꯑꯣꯟ ꯊꯧꯔꯝ ꯉꯁꯤ ꯄꯥꯡꯊꯣꯛꯈ꯭ꯔꯦ꯫ ꯈꯨꯕꯨꯡ ꯈꯨꯅꯧ ꯈꯨꯜꯅ ꯁꯤꯟꯗꯨꯅ ꯄꯥꯡꯊꯣꯛꯈꯤꯕ ꯉꯁꯤꯒꯤ ꯊꯧꯔꯝ ꯑꯗꯨꯗ ADC ꯆꯥꯟꯗꯦꯜꯒꯤ ꯆꯦꯌꯔꯃꯦꯟ ꯂꯨꯈꯣꯁꯩ ꯖꯧꯅ ꯑꯊꯣꯏꯕ ꯃꯤꯊꯨꯡꯂꯦꯟ, ADC ꯆꯥꯟꯗꯦꯜꯒꯤ ꯚꯥꯏꯁ ꯆꯦꯌꯔꯃꯦꯟ ꯖꯣꯏ ꯂꯝꯀꯥꯡꯅ ꯊꯧꯔꯝ ꯃꯄꯨ, ADC ꯆꯥꯟꯗꯦꯜꯒꯤ EM TS ꯀꯟꯂꯨꯟ ꯑꯅꯥꯜ, EM ꯇꯣꯡꯁꯤꯜ ꯋꯤꯂꯤꯡꯁꯟ ꯑꯅꯥꯜ, ꯂꯣꯏꯅꯅ ADC ꯆꯥꯟꯗꯦꯜꯒꯤ ꯃꯦꯝꯕꯔ DY ꯍꯣꯜꯉꯝ ꯑꯅꯥꯜ ꯑꯃꯗꯤ ADC member KT ꯍꯥꯔꯤ ꯑꯅꯥꯜꯅ ꯑꯈꯟꯅꯕ ꯃꯤꯊꯨꯡꯂꯦꯟꯁꯤꯡ ꯑꯃꯁꯨꯡ ADC member ꯋꯥꯔꯉꯝ ꯅꯨꯂꯥꯅ ꯑꯊꯣꯏꯕ ꯊꯧꯕꯨꯔꯦꯜ ꯑꯣꯏꯅ ꯁꯔꯨꯛ ꯌꯥꯈꯤ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯈꯤꯕ ꯆꯦꯌꯔꯃꯦꯟ ꯂꯨꯈꯣꯁꯩ ꯖꯧꯅ ꯈꯨꯕꯨꯡ ꯈꯨꯅꯧꯅ ꯈꯨꯟꯗꯥ ꯂꯩꯇꯥꯅ ꯂꯩꯔꯛꯄ ꯆꯍꯤ 150 ꯁꯨꯕꯒꯤ ꯅꯤꯡꯁꯤꯡ ꯅꯨꯡ ꯍꯧꯅꯕꯤ ꯃꯇꯨꯡ ꯏꯟꯅ ꯃꯥꯏꯈꯨꯝ ꯍꯥꯡꯗꯣꯛꯈꯤ꯫ ꯇꯨꯡꯗ ꯃꯤꯊꯨꯡꯂꯦꯟꯁꯤꯡ ꯌꯥꯎꯅ ꯃꯤꯌꯥꯝꯅ ꯈꯨꯕꯨꯡ ꯈꯨꯅꯧꯕꯨ ꯈꯨꯜ ꯑꯃ ꯑꯣꯏꯅ ꯁꯦꯝꯒꯠꯄꯤꯗꯨꯅ ꯉꯥꯛꯄꯤ ꯁꯦꯟꯕꯤꯔꯝꯕ ꯂꯩꯈꯤꯗ꯭ꯔꯕ ꯈꯨꯕꯨꯡ ꯈꯨꯅꯧꯒꯤ ꯏꯄꯥ ꯏꯄꯨꯁꯤꯡꯒꯤ ꯃꯐꯝꯗ ꯃꯤꯅꯤꯠ 1 ꯇꯨꯃꯤꯟꯅ ꯂꯦꯞꯇꯨꯅ ꯏꯀꯥꯏ ꯈꯨꯝꯅꯕ ꯎꯠꯄꯒ ꯂꯣꯏꯅꯅ ꯃꯈꯣꯏꯒꯤ ꯏꯃꯨꯡ ꯃꯅꯨꯡꯒꯤ ꯃꯤꯑꯣꯏꯁꯤꯡꯗ ꯑꯆꯝꯕ ꯈꯨꯗꯣꯜꯄꯣꯠꯁꯤꯡ ꯄꯤꯗꯨꯅ ꯏꯀꯥꯏ ꯈꯨꯝꯅꯈꯤ꯫ ꯊꯧꯔꯝ ꯑꯗꯨꯗ ꯈꯨꯕꯨꯡ ꯈꯨꯅꯧꯅ ꯏꯪ 1867ꯇꯒꯤ 2018 ꯐꯥꯎꯕ ꯆꯍꯤ 150 ꯁꯨꯅ ꯈꯨꯟꯗꯥ ꯂꯩꯇꯥꯔꯛꯄ ꯑꯁꯤꯒ ꯃꯔꯤ ꯂꯩꯅꯅ ꯏꯕ ꯁꯣꯚꯦꯅꯤꯔ ꯑꯃꯁꯨ ꯑꯊꯣꯏꯕ ꯃꯤꯊꯨꯡꯂꯦꯟꯅ ꯐꯣꯡꯗꯨꯅ ꯃꯤꯌꯥꯝꯗ ꯁꯤꯟꯅꯈꯤ꯫ ꯅꯥꯠꯀꯤ ꯑꯣꯏꯕ ꯖꯒꯣꯏ ꯏꯁꯩ ꯀꯌꯥꯒ ꯂꯣꯏꯅꯅ ꯄꯥꯡꯊꯣꯛꯈꯤꯕ ꯉꯁꯤꯒꯤ ꯊꯧꯔꯝ ꯑꯗꯨꯗ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ADC chairman ꯂꯨꯈꯣꯁꯩ ꯖꯧꯅ ꯍꯥꯏ, ꯆꯥꯟꯗꯦꯜ ꯗꯤꯁꯇ꯭ꯔꯤꯛ ꯃꯅꯤꯄꯨꯔꯒꯤ ꯗꯤꯁꯇ꯭ꯔꯤꯛꯁꯤꯡꯒꯤ ꯃꯅꯨꯡꯗ ꯃꯤꯁꯤꯡ ꯈ꯭ꯋꯥꯏꯗꯒꯤ ꯌꯥꯝꯗꯕ ꯂꯝꯗꯝ ꯑꯃꯅꯤ꯫ ꯑꯗꯨꯝ ꯑꯣꯏꯅꯃꯛ, ꯈ꯭ꯋꯥꯏꯗꯒꯤ ꯃꯤꯑꯣꯏ ꯀꯥꯡꯂꯨꯞ ꯃꯁꯤꯡ ꯌꯥꯝꯅ ꯇꯥꯕ ꯂꯝꯗꯝ ꯑꯃꯅꯤ꯫ ꯃꯔꯝ ꯑꯁꯤꯅ, ꯉꯁꯤ ꯈꯨꯕꯨꯡ ꯈꯨꯅꯧꯒꯤ ꯆꯍꯤ 150 ꯁꯨꯕꯒꯤ ꯅꯨꯡꯉꯥꯏꯔꯕ ꯊꯧꯔꯝ ꯑꯁꯤꯅ ꯃꯃꯥꯡ ꯊꯛꯀꯤ ꯅꯨꯡꯉꯥꯏꯅꯗꯕ ꯊꯧꯗꯣꯛ ꯋꯥꯊꯣꯛꯁꯤꯡ ꯀꯥꯎꯊꯣꯛꯅꯗꯨꯅ ꯗꯤꯁꯇ꯭ꯔꯤꯛ ꯑꯁꯤꯒꯤ ꯃꯅꯨꯡꯗ ꯈꯨꯟꯗꯥꯃꯤꯟꯅꯔꯤꯕ ꯑꯩꯈꯣꯏ ꯃꯁꯦꯜ ꯑꯃꯅ ꯑꯃꯕꯨ ꯅꯨꯡꯁꯤ ꯆꯥꯟꯅꯅ ꯂꯩꯃꯤꯟꯅꯗꯨꯅ ꯆꯥꯎꯈꯠꯄ ꯂꯝꯗꯝ ꯑꯃ ꯑꯣꯏꯅꯕ ꯍꯣꯠꯅꯃꯤꯟꯅꯁꯤ ꯍꯥꯏꯈꯤ꯫ ꯀꯔꯝꯍꯥꯏꯅ ꯑꯉꯥꯡꯁꯤꯡꯁꯤ ꯏꯖꯨꯀꯦꯁꯟꯗ ꯕ꯭ꯔꯣꯠ ꯑꯞ ꯇꯧꯁꯤꯔꯥ, ꯑꯩꯈꯣꯏꯒꯤ ꯗꯤꯁꯇ꯭ꯔꯤꯛ ꯃꯅꯨꯡꯗ ꯂꯩꯔꯤꯕ ꯏꯖꯨꯀꯦꯁꯟ ꯏꯟꯁꯇꯤꯇ꯭ꯌꯨꯁꯟ, LPꯗꯒꯤ, ꯄ꯭ꯔꯥꯏꯃꯥꯔꯤ ꯂꯦꯚꯦꯜꯗꯒꯤ, UJBꯗꯒꯤ, ꯍꯥꯏ ꯁ꯭ꯀꯨꯜꯗꯒꯤ, ꯁꯦꯀꯦꯟꯗꯔꯤꯗꯒꯤ ꯀꯔꯝꯍꯥꯏꯅ ꯈꯨꯟꯁꯤꯡꯁꯤꯅ, ꯂꯩꯐꯝ ꯈꯨꯟꯁꯤꯡꯁꯤꯅ ꯔꯦꯁꯄꯣꯟꯁꯤꯕꯜ ꯂꯧꯔꯒ, ꯔꯤꯒꯨꯂꯔ ꯑꯣꯏꯅ ꯀꯥꯍꯜꯂꯒ, ꯑꯩꯈꯣꯏ ꯀꯟꯇ꯭ꯔꯣꯜ ꯇꯧꯔꯒ, ꯏꯆꯥ ꯏꯁꯨꯁꯤꯡꯁꯤ ꯏꯖꯨꯀꯦꯁꯟꯗ ꯕ꯭ꯔꯣꯠ ꯑꯞ ꯇꯧꯁꯤꯔꯥ ꯍꯥꯏꯕꯁꯤ ꯍꯣꯠꯅꯕ ꯃꯇꯝ ꯑꯣꯏꯔꯦ꯫ ꯊꯧꯕꯥꯜ ꯋꯥꯡꯃ ꯇꯥꯕꯗ ꯂꯩꯕ ꯔꯨꯗꯥ ꯑꯦꯀꯥꯗꯃꯤꯒꯤ ꯃꯍꯩꯔꯣꯏ 13 ꯍꯧꯈꯤꯕ ꯖꯅꯋꯥꯔꯤꯒꯤ ꯇꯥꯡ 26 ꯑꯃꯁꯨꯡ 27ꯀꯤ ꯂꯣꯟꯅꯕ ꯑꯍꯤꯡꯗ ꯁ꯭ꯀꯨꯜꯒꯤ ꯕꯣꯔꯗꯤꯡꯗꯒꯤ ꯆꯦꯟꯊꯣꯛꯂꯨꯏ ꯍꯥꯏꯕ ꯋꯥꯍꯧꯗ ꯂꯥꯜꯍꯧꯂꯨꯞ KCP MC ꯄ꯭ꯔꯣꯒ꯭ꯔꯦꯁꯤꯞꯅ ꯁ꯭ꯀꯨꯜ ꯑꯁꯤꯗ ꯑꯊꯤꯡꯕ ꯊꯝꯂꯛꯄꯕꯨ ꯌꯥꯅꯤꯡꯗꯦ ꯑꯃꯗꯤ ꯇꯪꯗꯨ ꯂꯩꯇꯥꯅ ꯃꯍꯩ ꯃꯁꯤꯡ ꯇꯝꯕ ꯐꯪꯍꯜꯂꯨ ꯍꯥꯏꯗꯨꯅ ꯁ꯭ꯀꯨꯜ ꯑꯁꯤꯒꯤ ꯃꯍꯩꯔꯣꯏꯁꯤꯡꯅ ꯉꯁꯤ ꯁ꯭ꯀꯨꯜꯒꯤ ꯒꯦꯠ ꯃꯃꯥꯡ ꯊꯧꯕꯥꯜ ꯀꯣꯂꯦꯖ ꯔꯣꯗꯇ ꯍ꯭ꯌꯨꯃꯦꯟ ꯆꯦꯟ ꯁꯦꯝꯗꯨꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯁꯔꯨꯛ ꯌꯥꯈꯤꯕ ꯃꯍꯩꯔꯣꯏꯁꯤꯡꯅ ꯐꯣꯡꯗꯣꯔꯛꯄꯗ, ꯁ꯭ꯀꯨꯜ ꯑꯁꯤꯗꯒꯤ ꯃꯍꯩꯔꯣꯏ 30 ꯆꯦꯟꯊꯣꯛꯂꯨꯕ ꯑꯁꯤꯅ ꯃꯔꯝ ꯑꯣꯏꯔꯒ ꯂꯨꯞꯁꯤꯡꯗꯒꯤ ꯌꯥꯅꯗꯕ ꯆꯌꯦꯠꯅꯕ ꯂꯥꯛꯂꯤꯕ ꯑꯁꯤ ꯌꯥꯅꯤꯡꯗꯦ ꯍꯥꯏꯈꯤ꯫ ꯍꯧꯖꯤꯛ ꯀ꯭ꯂꯥꯁ 10 ꯑꯃꯁꯨꯡ 12ꯀꯤ ꯐꯥꯏꯅꯦꯜ ꯑꯦꯛꯖꯥꯝꯒꯤ ꯃꯇꯝꯁꯨ ꯅꯛꯁꯤꯜꯂꯛꯂꯤ꯫ ꯃꯔꯝ ꯑꯁꯤꯅ ꯆꯌꯦꯠꯅꯕ ꯂꯩꯔꯤꯕ ꯑꯁꯤ ꯃꯍꯩꯔꯣꯏꯁꯤꯡꯒꯤꯗꯃꯛ ꯌꯦꯡꯕꯤꯔꯒ ꯍꯟꯗꯣꯛꯄꯤꯌꯨ ꯑꯃꯗꯤ ꯐ꯭ꯔꯤ ꯑꯦꯠꯃꯣꯁꯐꯤꯌꯔꯗ ꯂꯥꯏꯔꯤꯛ ꯂꯥꯏꯁꯨ ꯇꯝꯕ ꯐꯪꯍꯟꯕꯤꯌꯨ ꯍꯥꯏꯅꯁꯨ ꯃꯍꯩꯔꯣꯏꯁꯤꯡꯅ ꯐꯣꯡꯗꯣꯛꯈꯤ꯫ ꯉꯁꯤ ꯈꯣꯡꯖꯪ ꯑꯗꯨꯗ ꯑꯊꯤꯡꯕ ꯂꯩꯇꯅ ꯂꯥꯏꯔꯤꯛ ꯇꯝꯍꯟꯕꯤꯌꯨ, Education in free mind, ꯇꯨꯡꯒꯤ ꯌꯨꯝꯕꯤꯔꯦꯜ ꯑꯩꯈꯣꯏꯕꯨ ꯇꯪꯗꯨ ꯂꯩꯇꯥꯅ ꯂꯥꯏꯔꯤꯛ ꯇꯝꯍꯟꯕꯤꯌꯨ, ꯑꯐꯕ ꯑꯃꯗꯤ ꯐꯖꯕ ꯑꯦꯀꯥꯗꯃꯤꯛ ꯑꯦꯠꯃꯣꯁꯐꯤꯌꯔ ꯂꯩꯍꯟꯅꯤꯡꯗ꯭ꯔꯤꯕꯗꯨ ꯀꯔꯤꯒꯤꯅꯣ ꯍꯥꯏꯕ ꯋꯥꯔꯣꯜꯁꯤꯡ ꯏꯕ ꯄ꯭ꯂꯦꯀꯥꯔꯗꯁꯤꯡ ꯁꯤꯖꯤꯟꯅꯈꯤ꯫ ꯅꯥꯀꯜ ꯑꯃꯔꯣꯝꯗ ꯁ꯭ꯀꯨꯜ ꯑꯁꯤꯒꯤ ꯄ꯭ꯔꯤꯟꯁꯤꯄꯥꯜꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯍꯧꯖꯤꯛ ꯍꯧꯖꯤꯛ ꯑꯦꯝꯁꯨ ꯑꯃꯗꯤ KCP-MC progressive ꯍꯥꯏꯔꯤꯕ ꯂꯨꯞ ꯑꯅꯤꯒꯤ ꯃꯔꯛꯇ ꯂꯩꯔꯤꯕ ꯆꯌꯦꯠꯅꯕ ꯑꯁꯤꯗ ꯔꯨꯗꯥ ꯑꯦꯀꯥꯗꯃꯤꯒꯤ ꯑꯣꯖꯥꯁꯤꯡꯗ ꯆꯥꯎꯅ ꯃꯤꯄꯥꯏꯕ ꯄꯣꯛꯂꯦ꯫ ꯍꯧꯖꯤꯛ ꯑꯣꯏꯔꯛꯂꯤꯕ ꯐꯤꯕꯝ ꯑꯁꯤꯅ ꯍꯦꯟꯅ ꯂꯨꯁꯤꯜꯂꯛꯂꯤꯕꯗꯤ ꯁ꯭ꯀꯨꯜ ꯑꯁꯤꯒꯤ ꯌꯥꯝꯂꯕ ꯃꯍꯩꯔꯣꯏꯁꯤꯡꯒꯤ ꯃꯔꯥꯏꯕꯛ ꯊꯤꯒꯗ꯭ꯔꯥ ꯍꯥꯏꯅꯁꯨ ꯑꯋꯥꯕ ꯑꯃ ꯃꯥꯌꯣꯛꯅꯔꯦ ꯍꯥꯏꯗꯨꯅ, ꯃꯍꯩꯔꯣꯏꯁꯤꯡꯒꯤꯗꯃꯛ ꯈꯟꯕꯤꯗꯨꯅ ꯂꯨꯞ ꯑꯅꯤꯅ ꯁꯥꯟꯇꯤ ꯑꯣꯏꯅ ꯌꯥꯁꯤꯟꯅꯕꯤꯔꯣ ꯍꯥꯏꯅ ꯆꯦꯔꯣꯜ ꯑꯁꯤꯅ ꯑꯄꯤꯜ ꯇꯧꯔꯛꯂꯤ꯫ ꯋꯥꯕꯒꯥꯏ ꯂꯝꯈꯥꯏ ꯕꯖꯥꯔꯒꯤ ꯂꯝꯕꯤꯒꯤ ꯅꯥꯀꯜꯗ ꯄꯣꯠꯐꯝ ꯐꯝꯖꯤꯜꯂꯤꯕꯁꯤꯡ ꯇꯥꯟꯊꯣꯛꯄꯒꯤ ꯗ꯭ꯔꯥꯏꯚ ꯑꯃ ꯉꯁꯤ ꯑꯌꯨꯛ ꯍꯤꯌꯥꯡꯂꯝ ꯄꯨꯂꯤꯁ ꯁ꯭ꯇꯦꯁꯟꯒꯤ OC ꯗꯥꯃꯨꯒꯤ ꯂꯨꯆꯤꯡ ꯃꯈꯥꯗ ꯆꯠꯊꯈ꯭ꯔꯦ꯫ ꯂꯝꯕꯤ ꯆꯠꯊꯣꯛ ꯆꯠꯁꯤꯟ ꯇꯧꯕ, ꯃꯤ ꯆꯤꯟꯕ ꯑꯃꯗꯤ ꯒꯥꯔꯤ ꯀꯌꯥ ꯆꯦꯜꯂꯤꯕ ꯑꯁꯤꯅ ꯈꯨꯗꯣꯡꯊꯤꯕ ꯊꯣꯛꯍꯟꯅꯤꯡꯗꯕ ꯊꯧꯗꯣꯛꯁꯤꯡ ꯊꯣꯛꯇꯅꯕꯒꯤꯗꯃꯛ ꯈꯣꯡꯖꯪ ꯑꯁꯤ ꯆꯠꯊꯈꯤꯕꯅꯤ ꯍꯥꯏꯔꯤ꯫ ꯑꯦꯂꯤꯃꯤꯅꯦꯁꯟ ꯑꯣꯐ ꯔꯨꯔꯦꯜ ꯁꯔꯚꯤꯁꯦꯁꯅ ꯑꯣꯔꯒꯅꯥꯏꯖ ꯇꯧꯕ ꯅꯨꯃꯤꯠ 13ꯅꯤ ꯆꯠꯊꯔꯛꯄ Skill Development and Training Programme on Micro Enterprise Development Programme ꯉꯁꯤ ꯂꯣꯏꯁꯤꯟꯕꯒꯤ ꯊꯧꯔꯝ ꯄꯥꯡꯊꯣꯛꯈ꯭ꯔꯦ꯫ National Bank for Agriculture and Rural Development, ꯅꯥꯕꯥꯔꯗꯀꯤ ꯃꯇꯦꯡꯒ ꯂꯣꯏꯅꯅ ꯇ꯭ꯔꯦꯅꯤꯡ ꯑꯗꯨ ꯆꯨꯔꯥꯆꯥꯟꯄꯨꯔꯒꯤ ꯇꯨꯏꯕꯣꯡ ꯖꯣꯟ ꯕꯦꯡꯗ ꯆꯠꯊꯔꯛꯈꯤꯕꯅꯤ꯫ ꯃꯤꯑꯣꯏ 60ꯅ ꯁꯔꯨꯛ ꯌꯥꯈꯤꯕ ꯇ꯭ꯔꯦꯅꯤꯡ ꯂꯣꯏꯁꯤꯟꯕꯒꯤ ꯊꯧꯔꯝꯗ ꯆꯨꯔꯆꯥꯟꯄꯨꯔꯒꯤ ADC chairman ꯈꯥꯏꯄꯥꯎ ꯍꯥꯎꯀꯤꯞꯅ chief gas, AGM DDM ꯅꯥꯕꯥꯔꯗ ꯆꯨꯔꯆꯥꯟꯄꯨꯔ ꯊꯥꯡꯆꯤꯟꯈꯨꯞ ꯒꯨꯏꯇꯦꯅ ꯐꯪꯁꯟ ꯄ꯭ꯔꯁꯤꯗꯦꯟꯠ ꯑꯃꯗꯤ SBI manager ꯇꯨꯏꯕꯣꯡ ꯕ꯭ꯔꯥꯟꯆ ꯀꯤꯔꯟ ꯀꯨꯃꯥꯔꯅ ꯒꯦꯁ ꯑꯣꯐ ꯑꯣꯅꯔ ꯑꯣꯏꯈꯤ꯫ ꯉꯔꯥꯡ ꯏꯃꯥ ꯀꯩꯊꯦꯜ ꯅ꯭ꯌꯨ ꯃꯥꯔꯀꯦꯠ ꯏꯃꯥ ꯏꯃꯣꯏꯅꯨꯒꯤ ꯄꯣꯠꯐꯝ ꯐꯝꯕꯤꯁꯤꯡꯅ ꯁꯦꯠ ꯅꯝꯕꯔ 13ꯗ ꯑꯍꯦꯟꯕ ꯃꯤ ꯍꯥꯞꯆꯤꯟꯕ ꯌꯥꯔꯣꯏ ꯍꯥꯏꯕꯒꯤ ꯃꯇꯥꯡꯗ ꯄꯥꯎꯃꯤꯁꯤꯡꯒ ꯎꯅꯕꯗ ꯅ꯭ꯌꯨ ꯃꯥꯔꯀꯦꯠ ꯏꯃꯥ ꯏꯃꯣꯏꯅꯨ ꯍꯥꯏꯈꯤꯕꯗꯨ ꯅ꯭ꯌꯨ ꯃꯥꯔꯀꯦꯠ ꯏꯃꯥ ꯐꯋꯣꯏꯕꯤ ꯍꯥꯏꯒꯗꯕꯅꯤ ꯍꯥꯏꯅ N ꯃꯦꯝꯃꯅ ꯉꯁꯤ ꯄꯥꯎꯃꯤꯁꯤꯡꯒꯤ ꯈꯨꯠꯊꯥꯡꯗ ꯁꯦꯡꯗꯣꯔꯛꯂꯤ꯫ ꯂꯣꯏꯅꯅ ꯑꯁꯣꯏꯕ ꯑꯁꯤꯒꯤꯗꯃꯛ ꯉꯥꯛꯄꯤꯌꯨ ꯍꯥꯏꯔꯛꯂꯤ꯫ ꯉꯔꯥꯡ ꯅꯨꯡꯊꯤꯜ ꯄꯨꯡ 5:30ꯔꯣꯝ ꯇꯥꯕꯗ ꯈꯨꯔꯥꯏ ꯀꯦꯟꯗ꯭ꯔꯒꯤ ꯔꯨꯂꯤꯡ BJPꯒꯤ MLA L ꯁꯨꯁꯤꯟꯗ꯭ꯔꯣ ꯑꯦꯂꯥꯏꯁ ꯌꯥꯏꯃꯅ ꯃꯍꯥꯛꯀꯤ ꯌꯨꯝꯒ ꯊꯪꯅꯕꯅ ꯂꯩꯕ ꯂꯥꯏꯁ꯭ꯔꯝ ꯕꯤꯁ꯭ꯋꯖꯤꯠ, ꯆꯍꯤ 45, ꯑꯄꯣꯛꯄ ꯂꯩꯈꯤꯗ꯭ꯔꯕ ꯅꯦꯇ꯭ꯔꯖꯤꯠ, ꯈꯨꯔꯥꯏ ꯁꯥꯖꯣꯔ, ꯇꯤꯟꯁꯤꯠ ꯔꯣꯗꯇ ꯂꯩꯕ ꯌꯨꯝꯗ ꯆꯪꯂꯒ ꯅꯣꯡꯃꯩꯅ ꯅꯝꯂꯒ ꯍꯥꯠꯀꯦ ꯇꯧꯔꯝꯕ, ꯅꯣꯡꯃꯩ ꯔꯥꯎꯟ ꯑꯅꯤ ꯑꯍꯨꯝ ꯀꯥꯞꯊꯣꯛꯂꯝꯕꯒꯤ ꯃꯥꯌꯣꯛꯇ ꯂꯝꯗꯝ ꯑꯗꯨꯒꯤ ꯃꯩꯔꯥ ꯄꯥꯏꯕꯤ ꯏꯃꯨꯡ ꯃꯅꯨꯡꯅ ꯕꯤꯁ꯭ꯋꯖꯤꯠꯀꯤ ꯃꯅꯥꯛꯇ ꯋꯥꯀꯠ ꯃꯤꯐꯝ ꯐꯝꯗꯨꯅ ꯄ꯭ꯔꯣꯇꯦꯁ ꯇꯧꯈ꯭ꯔꯦ꯫ ꯋꯥꯀꯠ ꯃꯤꯐꯝ ꯑꯗꯨꯒꯤ ꯄ꯭ꯂꯦꯀꯥꯔꯗꯁꯤꯡꯗ ꯀꯦꯟꯗ꯭ꯔ ꯑꯁꯤꯒꯤ MLA ꯁꯨꯁꯤꯟꯗ꯭ꯔꯣꯅ ꯏꯃꯨꯡꯗ ꯆꯪꯂꯛꯂꯒ ꯅꯣꯡꯃꯩ ꯀꯥꯞꯄꯒꯤ ꯊꯧꯑꯣꯡ ꯃꯤꯌꯥꯝꯗ ꯂꯥꯜꯂꯦ ꯍꯥꯏꯖꯒꯗꯕꯅꯤ꯫ ꯃꯤꯆꯝꯗ ꯅꯣꯡꯃꯩ ꯀꯥꯞꯄ ꯍꯥꯠꯀꯦ ꯇꯧꯕ ꯌꯥꯅꯤꯡꯗꯦ꯫ ꯈꯨꯔꯥꯏ ꯀꯦꯟꯗ꯭ꯔꯒꯤ MLAꯒꯤ ꯊꯧꯑꯣꯡ ꯀꯟꯗꯦꯝ ꯇꯧꯏ꯫ ꯍꯤꯟꯗꯤ ꯐꯤꯂꯝꯒꯤ MLA ꯁꯨꯁꯤꯟꯗ꯭ꯔꯣ BJPꯗꯒꯤ ꯂꯧꯊꯣꯛꯀꯗꯕꯅꯤ ꯍꯥꯏꯕ ꯋꯥꯔꯣꯜꯁꯤꯡ ꯏꯈꯤ꯫ ꯕꯤꯁ꯭ꯋꯖꯤꯠꯅ ꯐꯣꯡꯗꯣꯛꯈꯤꯕꯗ ꯃꯃꯥꯡꯗ ꯅꯨꯡꯉꯥꯏꯅꯈꯤꯗꯕ ꯑꯃꯠꯇ ꯂꯩꯇꯦ꯫ ꯑꯩꯉꯣꯟꯗ ꯅꯣꯡꯃꯩꯅ ꯀꯥꯞꯈꯤꯕ ꯑꯗꯨꯅ ꯂꯥꯏꯐ ꯁꯦꯀ꯭ꯌꯣꯔ ꯑꯣꯏꯗ꯭ꯔꯦ, ꯃꯍꯥꯛꯀꯤ ꯃꯊꯛꯇ ꯆꯩꯔꯥꯛ ꯄꯤꯕꯤꯌꯨ ꯍꯥꯏꯈꯤ꯫ ꯃꯌꯥꯝꯒꯤ ꯃꯤꯍꯨꯠꯅꯦꯅ ꯑꯩꯈꯣꯏꯅ ꯃꯌꯥꯝꯅ ꯊꯥꯒꯠꯄꯤꯔꯦ, ꯑꯗꯨꯒ ꯁꯨꯃꯥꯏꯅ ꯃꯤꯆꯝꯗ ꯁꯨꯃꯥꯏꯅ ꯃꯊꯣꯡ ꯃꯔꯝ ꯈꯪꯗꯅ ꯁꯨꯃꯥꯏꯅ ꯇꯧꯕꯁꯦ ꯑꯩꯈꯣꯏ ꯌꯥꯝ ꯄꯦꯟꯖꯗꯦ, ꯅꯨꯡꯉꯥꯏꯇꯦ꯫ ꯃꯇꯨꯡꯗ ꯑꯃꯨꯛ ꯍꯟꯅ ꯊꯣꯛꯄꯤꯗꯅꯕ ꯃꯌꯥꯝꯅ ꯑꯦꯛꯁꯟ ꯑꯃ ꯂꯧꯈꯠꯄꯤꯌꯨ ꯍꯥꯏꯅ ꯊꯝꯖꯒꯦ꯫ ꯃꯁꯤ ꯑꯩꯈꯣꯏ ꯇꯨꯡ ꯀꯣꯏꯅ ꯂꯩꯕꯗ ꯑꯩꯅ ꯈꯤꯇꯪ ꯂꯥꯏꯐꯁꯦ ꯁꯦꯀ꯭ꯌꯣꯔ ꯑꯣꯏꯗ꯭ꯔꯦ, ꯑꯗꯣ ꯃꯌꯥꯝꯅ ꯈꯤꯇꯪ ꯀꯩꯅꯣ ꯄ꯭ꯔꯣꯇꯦꯛꯁꯟ ꯄꯤꯕꯤꯅꯕ ꯃꯌꯥꯝꯗ ꯑꯄꯤꯜ ꯇꯧꯖꯩ꯫ ꯃꯅꯤꯄꯨꯔ ꯐ꯭ꯔꯦꯟꯗꯁꯤꯞ ꯑꯣꯔꯒꯅꯥꯏꯖꯦꯁꯟꯅ ꯆꯠꯊꯔꯛꯈꯤꯕ ꯁꯔꯚꯦꯒꯤ ꯃꯇꯨꯡ ꯏꯟꯅ, National Council for Promotion of Urdu Languageꯀꯤ ꯃꯈꯥꯗ ꯃꯅꯤꯄꯨꯔꯗ ꯁꯦꯟꯊꯪ ꯄꯤꯊꯗꯨꯅ ꯆꯂꯥꯏꯔꯤꯕ ꯀꯝꯄ꯭ꯌꯨꯇꯔ ꯀꯣꯔꯁ ꯇ꯭ꯔꯦꯅꯤꯡ ꯁꯦꯟꯇꯔ 24ꯗ ꯌꯦꯡꯁꯤꯜꯂꯨꯕꯗ, ꯁꯦꯟꯇꯔ ꯑꯃꯠꯇ ꯅꯤꯡꯊꯤꯅ ꯃꯊꯧ ꯇꯧꯔꯝꯗ꯭ꯔꯦ ꯍꯥꯏꯅ ꯉꯁꯤ ꯃꯅꯤꯄꯨꯔ ꯐ꯭ꯔꯦꯟꯗꯁꯤꯞ ꯑꯣꯔꯒꯅꯥꯏꯖꯦꯁꯟꯒꯤ ꯑꯣꯐꯤꯁꯇ ꯄꯥꯎꯃꯤꯁꯤꯡ ꯎꯅꯕ ꯑꯃꯗ ꯃꯐ꯭ꯔꯣꯒꯤ ꯄ꯭ꯔꯁꯤꯗꯦꯟꯠ SM ꯍꯥꯁꯟꯅ ꯐꯣꯡꯗꯣꯛꯈ꯭ꯔꯦ꯫ ꯃꯍꯥꯛꯅ ꯍꯥꯏ, NCPꯒꯤ ꯃꯈꯥꯗ ꯃꯃꯜ ꯂꯧꯗꯅ ꯀꯝꯄ꯭ꯌꯨꯇꯔ ꯇ꯭ꯔꯦꯅꯤꯡ ꯄꯤꯒꯗꯕ ꯁꯦꯟꯇꯔ 24 ꯑꯁꯤ ꯃꯊꯧ ꯇꯧꯗ꯭ꯔꯕꯅꯤꯅ ꯊꯤꯡꯖꯤꯜꯂꯦ꯫ ꯁꯦꯟꯇꯔ ꯑꯍꯨꯝꯈꯛꯅ ꯊꯕꯛ ꯇꯧꯕ ꯊꯦꯡꯅꯔꯛꯈꯤ, ꯑꯗꯨꯕꯨ ꯃꯍꯩꯔꯣꯏ ꯂꯩꯇꯕ ꯑꯃꯗꯤ ꯑꯣꯖꯥ ꯂꯩꯔꯝꯗꯦ꯫ ꯍꯤꯔꯝ ꯑꯁꯤꯒꯤ ꯃꯇꯥꯡꯗ ꯂꯩꯉꯥꯛꯅ ꯃꯤꯠꯌꯦꯡ ꯆꯪꯕꯤꯗꯨꯅ ꯑꯦꯛꯁꯟ ꯂꯧꯈꯠꯄꯤꯌꯨ, ꯂꯣꯏꯅꯅ ꯐꯈ꯭ꯔꯕ ꯁ꯭ꯀꯤꯝ ꯑꯁꯤꯒꯤ ꯀꯥꯟꯅꯕꯁꯤꯡ ꯃꯍꯩꯔꯣꯏꯁꯤꯡꯗ ꯆꯞ ꯆꯥꯅ ꯐꯪꯍꯟꯅꯕ ꯍꯣꯠꯅꯕꯤꯌꯨ ꯍꯥꯏꯅꯁꯨ ꯂꯩꯉꯥꯛꯀꯤ ꯄꯨꯛꯅꯤꯡ ꯆꯤꯡꯁꯤꯜꯂꯛꯂꯤ꯫ ꯑꯁꯤꯒꯨꯝꯕ ꯑꯁꯨꯛ ꯐꯖꯕ ꯑꯩꯈꯣꯏꯒꯤ ꯂꯝꯗꯝ ꯑꯁꯤꯒꯤ ꯃꯍꯩꯔꯣꯏꯗ ꯀꯥꯟꯅꯕ ꯄꯤꯕ ꯁ꯭ꯀꯤꯝ ꯑꯁꯤꯗ, ꯑꯁꯤꯒꯨꯝꯕ ꯑꯩꯈꯣꯏꯒꯤ ꯐꯦꯃꯤꯂꯤꯒꯤꯗ ꯁꯦꯂꯔꯤꯈꯛ ꯂꯧꯅꯕꯒꯤꯗꯃꯛꯇ NGOꯁꯤꯡꯁꯤꯅ ꯇꯧꯔꯤꯕ ꯑꯁꯤ, ꯃꯁꯤ ꯒꯚꯔꯟꯃꯦꯟꯠꯅ ꯃꯈꯣꯏꯒꯤ ꯃꯊꯛꯇ ꯑꯦꯛꯁꯟ ꯂꯧꯈꯠꯄꯤꯕꯒ ꯂꯣꯏꯅꯅ ꯑꯁꯤꯗ ꯁꯦꯟꯇ꯭ꯔꯦꯜ ꯒꯚꯔꯟꯃꯦꯟꯠꯇꯒꯤ, ꯃꯤꯅꯤꯁꯇꯔ ꯑꯣꯐ HRDꯗꯒꯤ ꯑꯃꯗꯤ ꯅꯦꯛꯄꯨꯜꯗꯒꯤ ꯊꯥꯊꯔꯤꯕ ꯁꯦꯟꯐꯝꯁꯤꯡ ꯑꯁꯦ ꯑꯆꯨꯝꯕ ꯃꯑꯣꯡꯗ ꯁꯤꯖꯤꯟꯅꯕꯤꯗꯨꯅ ꯂꯝꯗꯝ ꯑꯁꯤꯒꯤ ꯁꯥꯇ꯭ꯔꯁꯤꯡꯕꯨ ꯃꯇꯦꯡ ꯄꯥꯡꯕ ꯑꯣꯏꯍꯟꯁꯅꯨ ꯍꯥꯏꯕꯁꯤ ꯊꯝꯖꯅꯤꯡꯏ꯫ ꯄꯥꯔꯂꯤꯌꯥꯃꯦꯟꯠꯀꯤ ꯑꯄꯨꯟꯕ ꯃꯤꯐꯝꯗ ꯄꯤꯈꯤꯕ ꯄ꯭ꯔꯁꯤꯗꯦꯟꯠꯀꯤ ꯋꯥꯔꯣꯜꯕꯨ ꯃꯣꯁꯟ ꯑꯣꯐ ꯊꯦꯡꯛꯁꯇ ꯄꯥꯎꯈꯨꯝ ꯄꯤꯕ ꯃꯇꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯣꯄꯣꯖꯤꯁꯟꯗ, ꯃꯔꯨꯑꯣꯏꯅ ꯀꯣꯡꯒ꯭ꯔꯦꯁꯇ ꯑꯇꯝꯅꯅ ꯆꯩꯈ꯭ꯔꯦ꯫ ꯀꯣꯡꯒ꯭ꯔꯦꯁꯅ ꯗꯦꯃꯣꯀ꯭ꯔꯦꯁꯤꯕꯨ ꯃꯨꯊꯠꯅꯕ ꯍꯣꯠꯅꯩ ꯍꯥꯏꯅ ꯃꯔꯥꯜ ꯁꯤꯈꯤ꯫ ꯀꯣꯡꯒ꯭ꯔꯦꯁ ꯂꯤꯗꯔꯁꯤꯞ ꯄꯨꯋꯥꯔꯤꯒꯤ ꯑꯣꯏꯕ ꯑꯆꯧꯕ ꯑꯔꯥꯟꯕ ꯀꯌꯥ ꯇꯧꯈꯤ ꯍꯥꯏꯔꯤ꯫ ꯁꯔꯗꯥꯔ ꯚꯜꯂꯚꯚꯥꯏ ꯄꯇꯦꯜꯕꯨ ꯀꯣꯡꯒ꯭ꯔꯦꯁ ꯃꯦꯝꯕꯔ ꯑꯌꯥꯝꯕꯅ ꯁꯧꯒꯠꯂꯕꯁꯨ ꯃꯍꯥꯛꯄꯨ ꯂꯩꯄꯥꯛ ꯑꯁꯤ ꯂꯨꯆꯤꯡꯅꯕꯒꯤ ꯇꯥꯟꯖꯥ ꯀꯣꯡꯒ꯭ꯔꯦꯁ ꯂꯨꯆꯤꯡꯕꯁꯤꯡꯅ ꯄꯤꯈꯤꯗꯦ ꯍꯥꯏꯅ ꯄ꯭ꯔꯥꯏꯝ ꯃꯤꯅꯤꯁꯇꯔ ꯃꯣꯗꯤꯅ ꯐꯣꯡꯗꯣꯛꯈꯤ꯫ NDA ꯁꯔꯀꯥꯔꯅ ꯃꯥꯏ ꯄꯥꯛꯅ ꯄꯥꯡꯊꯣꯛꯈ꯭ꯔꯕ ꯊꯕꯛꯁꯤꯡꯁꯨ ꯃꯍꯥꯛꯅ ꯄꯟꯈꯤ꯫ Unique Identification Authority of Indiaꯅ ꯍꯥꯏꯈ꯭ꯔꯦ, ꯑꯥꯙꯥꯔꯒꯤ ꯂꯦꯇꯔ ꯅꯠꯇ꯭ꯔꯒ ꯀꯠ ꯑꯋꯦ ꯄꯣꯔꯁꯟ ꯅꯠꯇ꯭ꯔꯒ ꯗꯥꯎꯟꯂꯣꯗꯦꯗ ꯚꯔꯖꯟ ꯑꯗꯨ ꯄꯔꯐꯦꯛꯠꯂꯤ ꯚꯦꯂꯤꯗ ꯑꯣꯏ꯫ ꯑꯥꯙꯥꯔ ꯁ꯭ꯃꯥꯔꯠ ꯀꯥꯔꯗꯀꯤꯗꯃꯛ ꯃꯤꯌꯥꯝꯅ ꯂꯥꯡꯇꯛꯅꯕ ꯇꯧꯕꯤꯒꯅꯨ꯫ ꯄ꯭ꯂꯥꯁꯇꯤꯛ PVC ꯁꯤꯠꯇ ꯑꯥꯙꯥꯔ ꯅꯝꯕ ꯃꯤꯑꯣꯏꯁꯤꯡꯅ ꯀꯔꯤ ꯀꯔꯤ ꯍꯥꯏꯖꯤꯜꯂꯝꯕ ꯌꯥꯏ? ꯄ꯭ꯂꯥꯁꯇꯤꯛ ꯅꯠꯇ꯭ꯔꯒ PVC Aadhaar ꯁ꯭ꯃꯥꯔꯠ ꯀꯥꯔꯗꯁꯤꯡ ꯇꯣꯏꯅ ꯁꯤꯖꯤꯟꯅꯕ ꯌꯥꯗꯦ꯫ ꯑꯟꯑꯣꯊꯣꯔꯥꯏꯖ ꯄ꯭ꯔꯤꯟꯇꯤꯡ ꯑꯣꯏꯕꯅꯤꯅ QR code ꯑꯁꯤ ꯑꯌꯥꯝꯕꯅ ꯌꯥꯒꯟꯗꯦ꯫ ꯑꯥꯙꯥꯔ ꯅꯝꯕꯒꯤ ꯃꯇꯥꯡꯗ ꯃꯤꯌꯥꯝꯗꯒꯤ ꯏ-ꯄꯥꯎ ꯂꯧꯗꯅꯕꯁꯨ ꯑꯟꯑꯣꯊꯣꯔꯥꯏꯖ ꯑꯦꯖꯦꯟꯁꯤꯁꯤꯡꯗ Unique Identification Authority of Indiaꯅ ꯆꯦꯛꯁꯤꯟꯋꯥ ꯄꯤꯈꯤ꯫ ꯑꯟꯑꯣꯊꯣꯔꯥꯏꯖꯗ ꯑꯥꯙꯥꯔ ꯀꯥꯔꯗ ꯅꯝꯕ ꯅꯠꯇ꯭ꯔꯒ ꯃꯈꯣꯏꯕꯨ ꯅꯥꯀꯣꯏꯅꯅ ꯃꯇꯦꯡ ꯄꯥꯡꯕꯁꯤꯡꯕꯨ ꯖꯦꯜꯗ ꯊꯝꯕ ꯌꯥꯎꯅ ꯆꯩꯔꯥꯛ ꯄꯤꯒꯅꯤ ꯍꯥꯏꯈꯤ꯫ Reserve Bank of India, RBIꯅ 2017 ꯑꯃꯁꯨꯡ 18ꯒꯤ ꯑꯣꯏꯕ ꯇꯔꯨꯛꯁꯨꯕ ꯑꯃꯗꯤ ꯕꯥꯏ ꯃꯟꯊꯂꯤ ꯃꯣꯅꯤꯇꯔꯤ ꯄꯣꯂꯤꯁꯤ ꯂꯥꯎꯊꯣꯛꯂꯒꯅꯤ꯫ Reserve Bank of India Governor Urjit ꯄꯇꯦꯜꯅ ꯂꯨꯆꯤꯡꯕ ꯁꯤꯛꯁ ꯃꯦꯝꯕꯔ ꯄꯣꯂꯤꯁꯤ ꯀꯃꯤꯇꯤꯒꯤ ꯃꯤꯇꯤꯡ ꯑꯃ ꯂꯩꯄꯥꯛꯄꯣꯛꯄ ꯅꯨꯃꯤꯠꯇ ꯃꯨꯝꯕꯥꯏꯗ ꯐꯝꯈ꯭ꯔꯦ ꯍꯥꯏꯔꯤ꯫ ꯄꯣꯂꯤꯁꯤ ꯁ꯭ꯇꯦꯠꯃꯦꯟꯠ ꯑꯗꯨꯅ ꯏꯟꯇꯔꯦꯁ ꯔꯦꯠꯀꯤ ꯃꯇꯥꯡꯗ ꯄꯜꯂꯒꯅꯤ꯫ ꯏꯟꯇꯔꯦꯁ ꯔꯦꯠꯀꯤ ꯃꯇꯥꯡꯗ ꯑꯦꯛꯁꯟ ꯈꯨꯗꯛꯇ ꯂꯧꯔꯣꯏꯗꯧꯔꯤ ꯍꯥꯏꯔꯤ꯫ ꯆꯍꯤ 25ꯗꯒꯤ ꯂꯧꯗꯨꯅ ꯂꯥꯛꯂꯤꯕ ꯁꯦꯟꯗꯣꯏ ꯍꯨꯟꯕꯒꯤ ꯆꯥꯡ ꯑꯗꯨꯗ ꯁꯦꯝꯗꯣꯛ ꯁꯦꯝꯖꯤꯟꯕꯒꯤ ꯋꯥꯊꯣꯛ ꯂꯩꯔꯣꯏ ꯍꯥꯏꯔꯤ꯫ ꯏꯪ 2017ꯀꯤ ꯗꯤꯁꯦꯝꯕꯔꯗ ꯆꯥꯗ 5.21 ꯑꯣꯏꯈꯤ꯫ ꯍꯧꯖꯤꯛ ꯁꯥꯟꯅꯕꯒꯤ ꯄꯥꯎ꯫ ꯑꯣꯜ ꯏꯔꯦꯡꯕꯟ ꯐꯨꯠꯕꯣꯜ ꯐꯦꯗꯔꯦꯁꯟꯅ ꯁꯤꯟꯗꯨꯅ ꯍꯧꯖꯤꯛ ꯍꯧꯖꯤꯛ ꯏꯔꯦꯡꯕꯟ ꯍꯥꯏ ꯁ꯭ꯀꯨꯜ ꯒ꯭ꯔꯥꯎꯟꯗ ꯆꯠꯊꯔꯤꯕ third 7-a-side AIFF Football Tournament 2018ꯒꯤ ꯉꯁꯤ ꯁꯥꯟꯅꯈꯤꯕ ꯃꯦꯆ ꯑꯅꯤꯒꯤ ꯑꯍꯥꯟꯕ ꯒ꯭ꯔꯥꯎꯟꯗ AIFF ꯏꯔꯦꯡꯕꯟꯅ ꯂꯝꯖꯥꯎ FCꯕꯨ ꯄꯥꯟꯖꯜ 2-0ꯗ ꯃꯥꯏꯊꯤꯕ ꯄꯤꯈ꯭ꯔꯦ꯫ AIFFꯀꯤ ꯄꯥꯟꯖꯜ ꯑꯗꯨ ꯄꯦꯇ꯭ꯔꯤꯛꯅ ꯃꯤꯅꯤꯠ 30 ꯑꯃꯗꯤ ꯗꯦꯅꯤꯌꯦꯜꯅ ꯃꯤꯅꯤꯠ 45ꯗ ꯆꯟꯈꯤ꯫ ꯑꯗꯨꯒ ꯉꯁꯤꯒꯤ ꯑꯅꯤꯁꯨꯕ ꯒ꯭ꯔꯥꯎꯟꯒꯤ ꯃꯦꯆꯇꯅ ꯀꯩꯔꯛ FC ꯑꯃꯗꯤ TYPA ꯄꯥꯟꯖꯜ 1-1 ꯆꯟꯅꯗꯨꯅ ꯗ꯭ꯔꯣ ꯑꯣꯏꯈ꯭ꯔꯦ꯫ ꯀꯩꯔꯛ FCꯒꯤ ꯄꯥꯟꯖꯜ ꯑꯗꯨ ꯆꯤꯡꯈꯩꯅ ꯃꯤꯅꯤꯠ 8 ꯑꯃꯗꯤ TYPAꯒꯤ ꯄꯥꯟꯖꯜ ꯑꯗꯨꯅ ꯃꯤꯅꯤꯠ 40 ꯆꯠꯄꯗ ꯆꯟꯈꯤꯕꯅꯤ꯫ ꯌꯨꯊ ꯗꯤꯕꯦꯂꯞꯃꯦꯟꯠ ꯑꯦꯁꯣꯁꯤꯌꯦꯁꯟ ꯀꯩꯔꯛ ꯃꯅꯤꯡ ꯂꯩꯀꯥꯏꯅ ꯁꯤꯟꯗꯨꯅ YDA ground ꯉꯁꯤꯗꯒꯤ 16th round open 5-man soccer football tournament 2018 ꯍꯧꯈ꯭ꯔꯦ꯫ ꯐꯨꯠꯕꯣꯜ ꯇꯨꯔꯅꯥꯃꯦꯟꯠ ꯑꯁꯤ ꯍꯧꯗꯣꯛꯄꯒꯤ ꯊꯧꯔꯝꯗ ꯀꯩꯔꯛ ꯒ꯭ꯔꯥꯝ ꯄꯟꯆꯥꯌꯠꯀꯤ ꯄ꯭ꯔꯙꯥꯟ ꯑꯦꯂꯥꯡꯕꯝ ꯑꯣꯡꯕꯤ ꯁꯥꯟꯇꯤ ꯂꯩꯃ, ꯀꯩꯔꯛ ꯒ꯭ꯔꯥꯝ ꯄꯟꯆꯥꯌꯠꯀꯤ ꯎꯄ ꯄ꯭ꯔꯙꯥꯟ ꯌꯨꯝꯅꯥꯝ ꯔꯇꯟ ꯃꯩꯇꯩ, ꯃꯦꯝꯕꯔꯁꯤꯡ ꯊꯧꯅꯥꯎꯖꯝ ꯀꯨꯃꯥꯔꯖꯤꯠ, ꯂꯩꯍꯥꯎꯔꯨꯡꯕꯝ ꯉꯧꯕꯤ ꯗꯦꯕꯤ ꯑꯃꯗꯤ ꯑꯍꯟꯊꯦꯝ ꯁꯟꯙ꯭ꯌꯥꯔꯥꯅꯤ ꯗꯦꯕꯤꯅ ꯄ꯭ꯔꯁꯤꯗꯦꯟꯠ ꯃꯦꯝꯕꯔꯁꯤꯡ ꯑꯣꯏꯈꯤ꯫ ꯉꯁꯤ ꯇꯨꯔꯅꯥꯃꯦꯟꯠ ꯑꯁꯤꯒꯤ ꯑꯍꯧꯕ ꯃꯦꯆꯇ DYA ꯑꯦꯂꯥꯡ ꯈꯥꯡꯄꯣꯛꯄꯤ ꯑꯃꯗꯤ YDA ꯇꯦꯟꯊꯥ ꯈꯨꯅꯧ ꯑꯅꯤꯅ ꯁꯥꯟꯅꯈꯤ꯫ ꯃꯦꯆ ꯑꯁꯤꯒꯤ ꯑꯄꯤꯕ ꯃꯇꯝꯗ ꯄꯥꯟꯖꯜ 1-1 ꯆꯟꯅꯈꯤ꯫ ꯃꯗꯨꯗꯒꯤ ꯇꯥꯏ ꯕ꯭ꯔꯦꯛ ꯀꯥꯎꯅꯈꯤꯕꯗꯁꯨ ꯄꯥꯟꯖꯜ 4-4 ꯆꯟꯅꯗꯨꯅ ꯊꯣꯏꯅꯕ ꯉꯝꯗꯕꯗꯒꯤ ꯇꯣꯁ ꯇꯧꯕꯗ DYAꯅ ꯃꯥꯏ ꯄꯥꯛꯈ꯭ꯔꯦ ꯍꯥꯏꯔꯤ꯫ All Jiribam Sports Association, ꯑꯁꯥ ꯖꯤꯔꯤꯕꯥꯝꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯄ꯭ꯂꯦꯒ꯭ꯔꯥꯎꯟꯗ ꯆꯠꯊꯔꯤꯕ 12th Jiri Cup Invitation Football Tournament 2017-18 ꯉꯁꯤ ꯁꯥꯟꯅꯈꯤꯕ ꯃꯦꯆꯇ ARC ꯁꯤꯂꯣꯡꯅ HKLFC ꯃꯥꯔꯈꯨꯂꯤꯌꯟꯕꯨ ꯄꯥꯟꯖꯜ 7-2ꯗ ꯃꯥꯏꯊꯤꯕ ꯄꯤꯈ꯭ꯔꯦ꯫ ꯍꯌꯦꯡꯒꯤ ꯃꯦꯆꯇ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯒ ꯍꯤꯁꯨ ꯊꯧꯕꯥꯜꯒ ꯁꯥꯟꯅꯔꯒꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯉꯁꯤ ꯕꯤꯙꯥꯟ ꯁꯚꯥꯅ ꯗꯤꯃꯥꯟ ꯅꯝꯕꯔ 1, 2, 12 ꯑꯃꯗꯤ 27ꯀꯤ ꯁꯦꯟꯐꯝ ꯄꯥꯁ ꯇꯧꯈ꯭ꯔꯦ꯫ 54ꯔꯛꯁꯨꯕ ꯆꯣꯊꯦ Youth Cultural Festival cum Sports Meet 2018 ꯉꯁꯤ ꯍꯧꯗꯣꯛꯈ꯭ꯔꯦ ꯑꯃꯁꯨꯡ ꯄꯥꯔꯂꯤꯌꯥꯃꯦꯟꯠꯇ ꯄ꯭ꯔꯁꯤꯗꯦꯟꯠꯀꯤ ꯋꯥꯔꯣꯜ ꯈꯟꯅꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛ ꯍꯟꯅ ꯈꯨꯔꯨꯝꯖꯔꯤ꯫